Hi ꯃꯌꯥꯝ, welcome to our channel, Sonita Academy, Kangleipak. Albert ꯑꯥꯏꯟꯁꯇꯥꯏꯟꯁꯦ memory ꯌꯥꯝ ꯁ꯭ꯇ꯭ꯔꯣꯡ ꯑꯣꯏꯔꯝꯗꯦ, ꯍꯥꯏꯕꯗꯤ ꯅꯤꯡꯁꯤꯡꯕꯒꯤ ꯁꯛꯇꯤ ꯌꯥꯝꯅ ꯋꯥꯡꯕ ꯃꯤ ꯅꯠꯇꯦ꯫ ꯅꯣꯡꯃ ꯑꯜꯕꯔꯠ ꯑꯥꯏꯟꯁꯇꯥꯏꯟꯒ ꯊꯕꯛ ꯁꯨꯃꯤꯟꯅꯕ ꯅꯨꯄꯥ ꯑꯃꯅ ꯑꯜꯕꯔꯠ ꯑꯥꯏꯟꯁꯇꯥꯏꯟꯗ ꯇꯦꯂꯤꯐꯣꯟ ꯅꯝꯕꯔ ꯄꯤꯔꯛꯑꯣ ꯍꯥꯏꯕꯗ, ꯑꯜꯕꯔꯠ ꯑꯥꯏꯟꯁꯇꯥꯏꯟꯅ ꯃꯁꯥꯒꯤ ꯗꯥꯏꯔꯤꯗ ꯇꯦꯂꯤꯐꯣꯟ ꯅꯝꯕꯔ ꯊꯤꯔꯝꯃꯤ꯫ ꯑꯗꯨꯗ ꯊꯕꯛ ꯁꯨꯃꯤꯟꯅꯕ ꯅꯨꯄꯥꯗꯨꯅ ꯉꯛꯂꯒ ꯍꯪꯈꯤ, "ꯅꯪꯅ ꯖꯤꯅꯤꯌꯁ ꯑꯣꯏꯔꯒ ꯃꯁꯥꯒꯤ ꯇꯦꯂꯤꯐꯣꯟ ꯅꯝꯕꯔ ꯐꯥꯗ꯭ꯔꯤꯗꯨ ꯀꯔꯤꯒꯤꯅꯣꯅ?" ꯑꯗꯨꯗ ꯃꯌꯥꯝ ꯈꯪꯕꯤꯕ꯭ꯔꯥ, ꯑꯜꯕꯔꯠ ꯑꯥꯏꯟꯁꯇꯥꯏꯟꯅ ꯀꯔꯤ ꯈꯨꯝꯈꯤ? ꯑꯗꯨꯗ ꯑꯜꯕꯔꯠ ꯑꯥꯏꯟꯁꯇꯥꯏꯟꯅ "ꯂꯥꯏꯔꯤꯛꯇ, ꯕꯣꯏꯗ ꯊꯤꯔꯒ ꯐꯪꯕ ꯄꯣꯠꯇꯤ ꯐꯥꯅꯤꯡꯉꯥꯏ ꯀꯔꯤꯒꯤ ꯗꯔꯀꯥꯔ ꯂꯩ? ꯀꯣꯛꯇ ꯍꯥꯞꯆꯟꯅꯤꯡꯉꯥꯏ ꯀꯔꯤꯒꯤ ꯗꯔꯀꯥꯔ ꯂꯩꯅ?" ꯑꯜꯕꯔꯠ ꯑꯥꯏꯟꯁꯇꯥꯏꯟꯅ ꯏꯗꯨꯀꯦꯁꯟꯗꯁꯨ ꯀꯣꯇꯦꯁꯟ ꯌꯥꯝ ꯍꯥꯏꯔꯝꯃꯤ꯫ ꯑꯗꯨꯗꯒꯤ ꯉꯁꯤ ꯀꯣꯇꯦꯁꯟ ꯑꯃ ꯂꯧꯈꯠꯂꯒ ꯌꯥꯝ ꯗꯤꯞꯂꯤ ꯑꯟꯗꯔꯁꯇꯦꯟ ꯇꯧꯁꯦ ꯃꯌꯥꯝ꯫ ꯃꯗꯨꯗꯤ ꯃꯌꯥꯝ ꯃꯨꯟꯅ ꯇꯥꯕꯤꯌꯨ꯫ "Education is not the learning of facts, but the training of mind to think." ꯍꯧꯖꯤꯛꯀꯤ ꯃꯇꯝꯗ ꯃꯥꯏ ꯄꯥꯛꯀꯦ ꯍꯥꯏꯔꯒꯗꯤ ꯁꯤꯒꯤ ꯀꯣꯇꯦꯁꯟꯅ ꯍꯥꯏꯔꯤꯕꯁꯦ ꯈꯪꯕ ꯌꯥꯝ ꯗꯔꯀꯥꯔ ꯂꯩ꯫ ꯑꯜꯕꯔꯠ ꯑꯥꯏꯟꯁꯇꯥꯏꯟꯅ ꯁꯤꯒꯤ ꯀꯣꯇꯦꯁꯟ ꯍꯥꯏꯕ ꯃꯇꯥꯡ ꯑꯗꯨꯋꯥꯏꯗ ꯀꯝꯄ꯭ꯌꯨꯇꯔ ꯌꯥꯝ ꯑꯦꯗꯚꯥꯟꯁ ꯑꯣꯏꯔꯝꯗꯦ꯫ ꯏꯟꯇꯔꯅꯦꯠ ꯂꯥꯛꯀꯗꯕ ꯆꯍꯤ 3-4 ꯋꯥꯠꯂꯤꯉꯩꯗ ꯃꯥꯅ ꯃꯁꯥꯒꯤ ꯑꯦꯛꯁꯄꯤꯔꯤꯌꯦꯟꯁꯀꯤ ꯃꯇꯨꯡ ꯏꯟꯅ ꯐ꯭ꯌꯨꯆꯔꯗ ꯊꯣꯛꯂꯛꯀꯅꯤꯅ ꯁꯤꯒꯤ ꯀꯣꯇꯦꯁꯟꯁꯦ ꯍꯥꯏꯔꯝꯕꯅꯤ꯫ ꯃꯁꯥꯒꯤ ꯃꯦꯃꯣꯔꯤ ꯌꯥꯝ ꯁ꯭ꯇ꯭ꯔꯣꯡ ꯑꯣꯏꯗ꯭ꯔꯒꯁꯨ ꯃꯥꯒꯤ ꯏꯃꯥꯖꯤꯅꯦꯁꯟ, ꯃꯥꯒꯤ ꯊꯤꯡꯀꯤꯡ ꯄꯥꯋꯔꯗꯤ ꯌꯥꯝ ꯁ꯭ꯇ꯭ꯔꯣꯡ ꯑꯣꯏꯔꯝꯃꯤ꯫ ꯋꯥꯏ ꯏꯖꯨꯀꯦꯁꯟꯗ, ꯃꯍꯩ ꯇꯝꯕꯗ ꯂꯔꯅꯤꯡ ꯑꯣꯐ ꯐꯦꯛꯠꯁ ꯏꯝꯄꯣꯔꯇꯦꯟ ꯑꯣꯏꯗ꯭ꯔꯤꯁꯤ ꯃꯔꯝ ꯀꯔꯤꯒꯤꯅꯣ? ꯐꯦꯛꯠꯁ ꯍꯥꯏꯕꯗꯤ ꯑꯆꯨꯝꯕ ꯋꯥ ꯉꯥꯡꯕ, ꯇ꯭ꯔꯨꯊ, ꯑꯁꯦꯡꯕ꯫ ꯀꯔꯤꯒꯤꯅꯣ ꯍꯥꯏꯕꯗ ꯍꯧꯖꯤꯛꯀꯤ ꯃꯇꯝꯗ ꯅꯣꯂꯦꯖ ꯑꯃꯁꯨꯡ ꯐꯦꯛꯠꯁꯦ ꯏꯟꯇꯔꯅꯦꯠꯇ ꯁꯔꯆ ꯇꯧꯕꯗ ꯑꯗꯨꯝ ꯐꯪꯉꯤ꯫ ꯁꯤꯝꯄꯜ ꯋꯦꯗ ꯍꯥꯏꯔꯒꯅ ꯏꯖꯨꯀꯦꯁꯟ ꯍꯥꯏꯕꯁꯦ ꯁ꯭ꯀꯨꯜ ꯀꯣꯂꯦꯖ ꯈꯛ ꯆꯠꯄ, ꯑꯗꯨꯒ ꯐꯦꯛꯠꯁ ꯑꯃꯁꯨꯡ ꯅꯣꯂꯦꯖ ꯆꯤꯟꯐꯥ ꯐꯥꯔꯒ ꯑꯩꯈꯣꯏꯒꯤ ꯀꯣꯛꯇ ꯍꯥꯞꯆꯟꯕ, ꯀꯣꯛꯇ ꯍꯥꯞꯆꯟꯕ ꯈꯛꯇ ꯑꯣꯏꯔꯒꯗꯤ ꯗꯔꯀꯥꯔ ꯀꯔꯤ ꯂꯩ ꯍꯥꯞꯆꯟꯕꯒꯤ? ꯁꯤꯁꯤꯡꯁꯦ ꯑꯣꯜꯔꯦꯗꯤ ꯃꯣꯕꯥꯏꯜꯗꯁꯨ ꯂꯩꯔꯦꯅ꯫ ꯑꯩꯈꯣꯏꯒꯤ ꯃꯣꯕꯥꯏꯜꯗ ꯌꯥꯎꯔꯤꯕ ꯃꯦꯃꯣꯔꯤ, ꯑꯩꯈꯣꯏꯒꯤ ꯃꯣꯕꯥꯏꯜꯗ ꯌꯥꯎꯔꯤꯕ ꯅꯣꯂꯦꯖ, ꯒꯨꯒꯜꯗ ꯌꯥꯎꯔꯤꯕ ꯅꯣꯂꯦꯖ ꯑꯗꯨ ꯂꯣꯏꯅꯃꯛ ꯑꯩꯈꯣꯏꯒꯤ ꯕ꯭ꯔꯦꯟꯗ, ꯑꯩꯈꯣꯏꯒꯤ ꯀꯣꯛꯇ ꯍꯥꯞꯆꯤꯟꯕ ꯆꯟꯒꯗ꯭ꯔꯥ? ꯑꯩꯈꯣꯏꯅ ꯏꯖꯨꯀꯦꯁꯟ ꯍꯥꯏꯕꯁꯦ ꯐꯦꯛꯠꯁ ꯑꯃꯁꯨꯡ ꯅꯣꯂꯦꯖꯁꯤꯡꯁꯦ ꯀꯣꯛꯇ ꯍꯥꯞꯆꯟꯕ ꯈꯛꯅꯤ ꯍꯥꯏꯅ ꯂꯧꯔꯒꯗꯤ, ꯑꯩꯈꯣꯏꯒꯤ ꯕ꯭ꯔꯦꯟ, ꯑꯩꯈꯣꯏꯒꯤ ꯀꯣꯛ, ꯑꯩꯈꯣꯏꯒꯤ ꯂꯧꯁꯤꯡ ꯀꯩꯗꯧꯉꯩꯗꯁꯨ ꯃꯣꯕꯥꯏꯜꯗꯒꯤ ꯍꯦꯟꯕ ꯉꯝꯂꯣꯏ꯫ ꯑꯩꯈꯣꯏꯅ ꯍꯣꯠꯅꯕ ꯀꯌꯥ ꯍꯣꯠꯅꯔꯒꯁꯨ ꯁꯤꯒꯨꯝꯕ ꯏꯖꯨꯀꯦꯁꯟꯒꯤ ꯀꯔꯤꯝꯇ ꯀꯥꯟꯅꯕ ꯂꯩꯇꯦ꯫ So what is real education? ꯁꯤ ꯈꯪꯕꯁꯦ ꯑꯩꯈꯣꯏꯗ ꯌꯥꯝ ꯏꯝꯄꯣꯔꯇꯦꯟꯁ ꯑꯣꯏꯔꯦ꯫ ꯏꯐ ꯑꯩꯈꯣꯏꯅ ꯁꯤꯒꯤ ꯄꯣꯠꯁꯦ ꯈꯪꯗ꯭ꯔꯕ, what is real educationꯁꯦ ꯈꯪꯗ꯭ꯔꯕ, ꯑꯗꯨ ꯑꯣꯏꯔꯗꯤ ꯑꯩꯈꯣꯏꯅ ꯑꯩꯈꯣꯏꯒꯤ ꯏꯗꯨꯀꯦꯁꯟ ꯁꯤꯁꯇꯦꯝꯗꯒꯤ ꯀꯔꯝꯕ ꯃꯈꯜꯒꯤ ꯁ꯭ꯇꯨꯗꯦꯟꯠꯁ, ꯃꯍꯩꯔꯣꯏ ꯄꯨꯊꯣꯛꯀꯅꯤ ꯍꯥꯏꯕꯗ, ꯑꯌꯥꯝꯕ ꯁ꯭ꯇꯨꯗꯦꯟꯠꯁꯤꯡꯒꯤ ꯀꯣꯛꯇ ꯐꯦꯛꯠꯁ ꯑꯃꯁꯨꯡ ꯅꯣꯂꯦꯖꯇꯤ ꯄꯨꯡꯊꯟ ꯊꯜꯂꯝꯃꯅꯤ, ꯑꯗꯨꯕꯨ ꯃꯣꯏꯁꯤꯡꯁꯦ ꯋꯥꯈꯜ ꯀꯝꯗꯧꯅ ꯈꯟꯅꯤ ꯍꯥꯏꯕꯁꯦ ꯈꯪꯂꯝꯃꯣꯏ꯫ ꯁꯤꯗ ꯑꯜꯕꯔꯠ ꯑꯥꯏꯟꯁꯇꯥꯏꯟꯅ ꯋꯥ ꯑꯅꯤ ꯊꯣꯛꯅ ꯍꯥꯏꯔꯤ, ꯃꯗꯨꯗꯤ, number 1, education is not the learning of facts. Why learning of facts is not that important? Because all the facts, all the knowledge, all the information is already available on the internet. Number 2, but the training of mind to think. ꯍꯥꯏꯕꯗꯤ ꯑꯉꯥꯡꯁꯤꯡꯗ, ꯁ꯭ꯇꯨꯗꯦꯟꯠꯁꯤꯡꯗ ꯀꯝꯗꯧꯅ ꯋꯥꯈꯜ ꯈꯟꯒꯅꯤ ꯍꯥꯏꯕꯁꯦ ꯇꯥꯛꯄꯤ ꯇꯝꯕꯤꯒꯗꯝꯅꯤ꯫ ꯑꯗꯨꯒ ꯋꯥꯈꯜ ꯈꯟꯕꯁꯦ ꯏꯝꯄꯣꯔꯇꯦꯟꯠ ꯀꯌꯥꯝ ꯑꯣꯏ ꯍꯥꯏꯕꯗꯣ, ꯑꯩꯈꯣꯏꯒꯤ ꯂꯥꯏꯐꯇ ꯑꯦꯅꯤ ꯃꯈꯜꯒꯤ ꯄ꯭ꯔꯣꯕ꯭ꯂꯦꯝ, ꯆꯥꯎꯒꯦꯔꯥ ꯄꯤꯛꯀꯦꯔꯥ, ꯑꯦꯅꯤ ꯄ꯭ꯔꯣꯕ꯭ꯂꯦꯝꯒꯤ ꯁꯣꯂꯨꯁꯟ ꯀꯝꯗꯧꯅ ꯐꯪꯉꯤ ꯍꯥꯏꯕꯗ ꯋꯥꯈꯜ ꯈꯜꯂꯒ ꯐꯪꯕꯅꯤ꯫ ꯃꯦꯃꯣꯔꯤꯗꯒꯤ ꯐꯪꯕ ꯅꯠꯇꯦ, ꯐꯦꯛꯠꯁꯇꯒꯤ ꯐꯪꯕ ꯅꯠꯇꯦ, ꯒꯨꯒꯜꯗꯒꯤ ꯐꯪꯕ ꯅꯠꯇꯦ, ꯅꯣꯂꯦꯖꯇꯒꯤ ꯐꯪꯕ ꯅꯠꯇꯦ꯫ ꯑꯗꯨꯒꯤ ꯅꯣꯂꯦꯖꯇꯨ ꯀꯝꯗꯧꯅ ꯌꯨꯁ ꯇꯧꯒꯅꯤ, ꯑꯗꯨꯗꯒꯤ ꯐꯪꯕꯅꯤ꯫ ꯏꯐ ꯃꯦꯃꯣꯔꯤꯗꯒꯤ, ꯕꯨꯛꯁꯇꯒꯤ ꯁꯣꯂꯨꯁꯟ ꯐꯪꯕ ꯇꯥꯔꯒꯗꯤ ꯄ꯭ꯔꯣꯕ꯭ꯂꯦꯝ ꯑꯃꯁꯨ ꯂꯩꯔꯝꯃꯔꯣꯏ꯫ ꯑꯗꯨ ꯑꯣꯏꯔꯗꯤ ꯄꯩꯁꯥ ꯄꯥꯏꯅꯤꯡꯕ ꯃꯤ ꯂꯩꯔꯒꯗꯤ ꯕꯨꯛꯁꯇ ꯌꯥꯎꯔꯤꯕ ꯏꯟꯐꯣꯔꯃꯦꯁꯟ ꯂꯣꯏꯅ ꯄꯥꯔꯒꯇꯅ ꯑꯣꯏꯒꯗꯕ ꯅꯠꯇꯦ, ꯏꯟꯐꯣꯔꯃꯦꯁꯟꯗꯒꯤ ꯁꯣꯂꯨꯁꯟ ꯐꯪꯒꯗꯕ ꯅꯠꯇꯦ꯫ ꯑꯗꯨꯒꯤ ꯏꯟꯐꯣꯔꯃꯦꯁꯟꯗꯨ ꯀꯝꯗꯧꯅ ꯌꯨꯁ ꯇꯧꯒꯅꯤ, ꯑꯗꯨꯗꯒꯤ ꯁꯣꯂꯨꯁꯟ ꯐꯪꯒꯗꯕꯅꯦ꯫ ꯀꯣꯏꯁꯟꯁ ꯑꯃꯒꯤ ꯑꯟꯁꯔ ꯒꯨꯒꯜꯅ ꯄꯤꯕ ꯉꯝꯗ꯭ꯔꯕ, ꯁꯣꯝꯅ ꯄ꯭ꯔꯣꯕ꯭ꯂꯦꯝꯗꯨꯒꯤ ꯁꯣꯂꯨꯁꯟ ꯋꯥꯈꯜ ꯈꯜꯂꯒ ꯄꯤꯕ ꯉꯝꯕ ꯇꯥꯔꯒꯗꯤ, ꯑꯗꯨꯀꯥꯟꯗ ꯍꯥꯏꯅꯤ ꯁꯣꯝꯁꯦ ꯏꯟꯇꯤꯂꯤꯖꯦꯟꯁ ꯑꯣꯏꯔꯦꯁꯦ꯫ ꯁꯤꯒꯨꯝꯕ ꯏꯟꯇꯤꯂꯤꯖꯦꯟꯁꯁꯦ ꯍꯦꯟꯅ ꯍꯦꯟꯅ ꯗꯤꯕꯂꯞꯃꯦꯟ ꯇꯧꯅꯤꯡꯉꯥꯏ ꯑꯩꯈꯣꯏꯒꯤ ꯏꯖꯨꯀꯦꯁꯟ ꯁꯤꯁꯇꯦꯝꯅ ꯗꯥꯏꯇ ꯄꯨꯒꯗꯝꯃꯤ꯫ ꯍꯥꯏꯕꯗꯤ ꯑꯩꯈꯣꯏꯒꯤ ꯏꯖꯨꯀꯦꯁꯟ ꯁꯤꯁꯇꯦꯝꯒꯤ ꯊꯕꯛ ꯁꯤꯒꯨꯝꯕ ꯏꯟꯇꯤꯂꯤꯖꯦꯟꯁ ꯄꯨꯊꯣꯛꯄ ꯉꯝꯕꯁꯨ ꯑꯣꯏꯒꯗꯝꯃꯤ꯫ This is real education. ꯃꯌꯥꯝ ꯁꯤꯒꯤ ꯚꯤꯗꯤꯑꯣꯁꯦ ꯌꯥꯔꯤꯃꯈꯩ ꯁꯤꯌꯔ ꯇꯧꯕꯤꯌꯨ, ꯚꯤꯗꯤꯑꯣꯁꯦ ꯂꯥꯏꯛ ꯇꯧꯕꯤꯔꯝꯃꯨ, ꯆꯦꯅꯦꯜꯁꯦ ꯁꯕꯁꯀ꯭ꯔꯥꯏꯕ ꯇꯧꯕꯤꯔꯝꯃꯨ꯫ Thank you. See you again soon.